ꯆꯌꯣꯜ ꯑꯃ ꯆꯨꯞꯅ ꯆꯠꯊꯔꯛꯈꯤꯕ ꯑꯍꯥꯟꯕ ꯃꯅꯤꯄꯨꯔ ꯏꯟꯗꯁꯇ꯭ꯔꯤꯌꯦꯜ ꯑꯦꯛꯁꯄꯣ ꯏꯪ 2016 ꯉꯁꯤ ꯂꯣꯏꯁꯤꯜꯂꯒꯅꯤ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ Commerce and Industries Department, Government of Manipurꯅ ꯁꯤꯟꯗꯨꯅ ꯆꯠꯈꯤꯕ ꯇꯥꯡ 4ꯗꯒꯤ ꯂꯝꯕꯣꯏ ꯈꯣꯡꯅꯥꯡꯈꯣꯡꯗ ꯁꯦꯝꯒꯠꯂꯤꯕ ꯏꯟꯗꯁꯇ꯭ꯔꯤꯌꯦꯜ ꯁꯦꯟꯇꯔꯗ ꯆꯠꯊꯔꯛꯈꯤꯕ ꯑꯍꯥꯟꯕ ꯃꯅꯤꯄꯨꯔ ꯏꯟꯗꯁꯇ꯭ꯔꯤꯌꯦꯜ ꯑꯦꯛꯁꯄꯣ ꯏꯪ 2016 ꯉꯁꯤ ꯂꯣꯏꯁꯤꯜꯂꯒꯅꯤ꯫ ꯉꯁꯤ ꯑꯔꯣꯏꯕ ꯅꯨꯃꯤꯠꯀꯤ ꯑꯣꯏꯅ ꯑꯌꯨꯛꯀꯤ ꯁꯦꯁꯟꯗ ꯁꯦꯃꯤꯅꯥꯔ ꯀꯝ ꯀꯣꯀꯨꯟ ꯃꯦꯂꯥ ꯑꯣꯟ ꯁꯦꯔꯤꯀꯜꯆꯔ ꯗꯦ ꯄꯥꯡꯊꯣꯛꯂꯤ꯫ ꯊꯧꯔꯝ ꯑꯁꯤꯗ ꯃꯅꯤꯄꯨꯔꯒꯤ Governor V Shanmuganathan, Commerce and Industries Minister Govindas Konthoujam, Chief Secretary O Nabakishore, ꯁꯦꯔꯤꯀꯜꯆꯔꯒꯤ Principal Secretary L Lakher, Central Silk Board, Ministry of Textile, Government of Indiaꯒꯤ member secretary H ꯅꯥꯔꯒꯦꯁ ꯄ꯭ꯔꯚꯨ ꯑꯃꯗꯤ ꯀꯃꯔꯁ ꯑꯦꯟ ꯏꯟꯗꯁꯇ꯭ꯔꯤꯁꯀꯤ ꯗꯤꯔꯦꯛꯇꯔ V zone ꯂꯥꯡꯇꯤꯟ ꯈꯨꯃꯥꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯔꯤ꯫ ꯉꯁꯤꯒꯤ ꯂꯣꯏꯁꯤꯟꯕꯒꯤ ꯊꯧꯔꯝ ꯅꯨꯡꯊꯤꯜ ꯄꯨꯡ 4ꯗ ꯃꯐꯝ ꯑꯁꯤꯗ ꯄꯥꯡꯊꯣꯛꯀꯗꯧꯔꯤ꯫ ꯂꯣꯏꯁꯤꯟꯕꯒꯤ ꯊꯧꯔꯝꯗ Deputy Chief Minister Gaikhangam, Commerce and Industriesꯀꯤ minister Govindas Konthoujam, MLA L Nandakumar ꯑꯃꯗꯤ ꯆꯤꯐ ꯁꯦꯀ꯭ꯔꯦꯇꯔꯤ O ꯅꯕꯀꯤꯁꯣꯔꯅ ꯁꯔꯨꯛ ꯌꯥꯒꯗꯧꯔꯤ꯫ ꯂꯣꯏꯁꯤꯟꯕꯒꯤ ꯊꯧꯔꯝ ꯑꯁꯤꯗ ꯀꯜꯆꯔꯦꯜ ꯄ꯭ꯔꯣꯒ꯭ꯔꯥꯝ ꯀꯌꯥ ꯄꯥꯡꯊꯣꯛꯅꯕ ꯁꯦꯝ ꯁꯥꯈ꯭ꯔꯦ꯫ ꯇꯣꯉꯥꯟ ꯇꯣꯉꯥꯟꯕ ꯂꯩ ꯃꯈꯜ ꯀꯌꯥ ꯄꯨꯊꯣꯛꯇꯨꯅ ꯑꯋꯥꯡ ꯅꯣꯡꯄꯣꯛ ꯂꯝꯗꯝꯒꯤ ꯃꯅꯨꯡꯗ ꯃꯥꯎꯕꯨ ꯂꯝ ꯀꯣꯏꯕꯁꯤꯡꯒꯤ ꯑꯆꯧꯕ ꯂꯝꯊꯨꯡꯐꯝ ꯑꯃ ꯑꯣꯏꯍꯟꯅꯕ ꯊꯕꯛ ꯄꯥꯏꯈꯠꯄ ꯃꯊꯧ ꯇꯥꯔꯦ ꯍꯥꯏꯅ ꯒꯚꯔꯅꯔ V ꯁꯟꯃꯨꯒꯅꯥꯊꯟꯅ ꯉꯔꯥꯡ ꯃꯥꯎ ꯒꯦꯠꯀꯤ ꯐꯨꯈ꯭ꯔꯣꯗ ꯅꯨꯃꯤꯠ ꯅꯤꯅꯤ ꯆꯨꯞꯅ ꯆꯠꯊꯒꯗꯕ ꯑꯅꯤꯔꯛꯁꯨꯕ ꯐ꯭ꯂꯥꯋꯔ ꯐꯦꯁꯇꯤꯚꯦꯜ ꯍꯧꯗꯣꯛꯄꯒꯤ ꯊꯧꯔꯝꯗ ꯍꯥꯏꯈ꯭ꯔꯦ꯫ ꯊꯧꯔꯝ ꯑꯗꯨꯗ ꯆꯤꯐ ꯁꯦꯀ꯭ꯔꯦꯇꯔꯤ O Nabakishore, ꯍꯣꯔꯇꯤꯀꯜꯆꯔꯒꯤ ꯀꯃꯤꯁꯅꯔ T ꯄꯥꯟꯃꯩ ꯑꯃꯗꯤ IVSDꯒꯤ ꯗꯤꯔꯦꯛꯇꯔ ꯄ꯭ꯔꯣꯐꯦꯁꯔ ꯗꯤꯟꯕꯟꯙꯨ ꯁꯥꯍꯨꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ V ꯁꯟꯃꯨꯒꯅꯥꯊꯟ ꯍꯥꯏꯈꯤꯕꯗ, ꯁꯦꯟꯇꯔꯅ ꯑꯋꯥꯡ ꯅꯣꯡꯄꯣꯛ ꯑꯁꯤꯗ ꯑꯈꯟꯅꯕ ꯃꯤꯠꯌꯦꯡ ꯆꯪꯂꯛꯄꯒ ꯂꯣꯏꯅꯅ ꯊꯕꯛ ꯐꯪꯍꯟꯅꯕꯒꯤ ꯈꯨꯗꯣꯡꯆꯥꯕ ꯀꯌꯥ ꯄꯤꯅꯕ ꯊꯕꯛ ꯄꯥꯏꯈꯠꯂꯦ꯫ ꯂꯩ ꯊꯥꯗꯨꯅ ꯊꯕꯛ ꯐꯪꯅꯕ ꯃꯥꯏꯀꯩꯗ ꯆꯪꯁꯤꯟꯕꯒꯤ ꯃꯇꯝꯁꯨ ꯑꯣꯏꯔꯦ ꯍꯥꯏꯈꯤ꯫ Recent phenomenon of global warming and climate change has had an adverse impact on the flora and fauna every year. So, A workable plan is to grow more flowers, more plants, so that the greenery can be improved. I thank the organizers for inviting me for this function, and I got certain important points to talk to you. The first point is, you have to assume that you are all flowers. I am from southern part of India. There, the flowers has wonderful colors like your flowers. Chief secretary ꯑꯣ ꯅꯕꯀꯤꯁꯣꯔꯅ ꯂꯩ ꯊꯥꯕ ꯑꯃꯗꯤ ꯌꯣꯟꯕ ꯍꯥꯏꯕꯁꯤ ꯌꯥꯝꯅ ꯆꯥꯎꯕ ꯕꯤꯖꯤꯅꯦꯁ ꯃꯈꯜ ꯑꯃ ꯑꯣꯏꯔꯛꯂꯦ꯫ ꯃꯁꯤꯗꯒꯤ ꯑꯩꯈꯣꯏꯅ ꯀꯠ ꯐ꯭ꯂꯥꯋꯔ ꯅꯠꯇ꯭ꯔꯒ ꯔꯣ ꯐ꯭ꯂꯥꯋꯔꯁꯤꯡ ꯅꯤꯡꯊꯤꯖꯅ ꯄꯦꯀꯦꯖꯤꯡ ꯇꯧꯗꯨꯅ ꯑꯇꯣꯞꯄ ꯃꯦꯇ꯭ꯔꯣꯄꯣꯂꯤꯇꯥꯟ ꯁꯤꯇꯤꯁꯤꯡꯗ ꯊꯥꯗꯣꯛꯄ ꯉꯝꯂꯕꯗꯤ ꯃꯤꯑꯣꯏ ꯀꯌꯥ ꯍꯤꯡꯍꯟꯕ ꯉꯝꯕꯇ ꯅꯠꯇꯅ ꯁ꯭ꯇꯦꯠ ꯑꯁꯤꯒꯤ ꯆꯥꯎꯅ ꯀꯥꯟꯅꯕ ꯑꯣꯏꯒꯅꯤ ꯍꯥꯏꯈꯤ꯫ ꯐ꯭ꯂꯥꯋꯔ ꯐꯦꯁꯇꯤꯚꯦꯜ ꯑꯗꯨꯗ ꯇꯣꯉꯥꯟ ꯇꯣꯉꯥꯟꯕ ꯐꯖꯔꯕ ꯃꯈꯜꯒꯤ ꯂꯩ ꯀꯌꯥ ꯌꯥꯎꯕ ꯁ꯭ꯇꯣꯜ ꯀꯌꯥ ꯍꯥꯡꯅꯈꯤ꯫ ꯂꯤꯂꯣꯡ ꯀꯥꯂꯤꯈꯣꯡꯗꯒꯤ ꯃꯍꯩꯔꯣꯏ ꯃꯍꯃꯗ ꯐꯥꯔꯨꯛ ꯑꯃꯗꯤ ꯃꯍꯃꯗ ꯁꯗꯥꯝꯕꯨ ꯃꯌꯥꯡ ꯏꯝꯐꯥꯜ ꯀꯣꯟꯆꯥꯛꯇ ꯐꯨꯕꯗꯒꯤ ꯁꯤꯈꯤꯕ ꯑꯃꯗꯤ ꯃꯍꯃꯗ ꯖꯥꯃꯤꯔꯕꯨ ꯁꯣꯛꯍꯟꯈꯤꯕ ꯊꯧꯗꯣꯛ ꯑꯁꯤꯒꯤ ꯃꯇꯥꯡꯗ ꯆꯦꯟꯅꯕꯁꯤꯡ ꯃꯇꯤꯛ ꯆꯥꯕ ꯗꯟꯗꯤ ꯄꯤꯗ꯭ꯔꯕꯗꯤ ꯃꯊꯪ ꯅꯨꯃꯤꯠꯇꯒꯤ ꯑꯀꯟꯕ ꯈꯣꯡꯖꯪ ꯆꯪꯁꯤꯜꯂꯒꯅꯤ ꯍꯥꯏꯅ ꯃꯤꯁꯤ ꯑꯁꯤꯒꯤ ꯃꯇꯥꯡꯗ ꯁꯦꯝꯈꯤꯕ JACꯅ ꯈꯪꯍꯜꯂꯛꯂꯤ꯫ ꯃꯈꯥ ꯇꯥꯕ ꯄꯥꯎꯗ, ꯇꯣꯞ ꯃꯈꯥ ꯂꯩꯀꯥꯏ ꯕꯥꯔꯨꯅꯤ ꯂꯝꯕꯤ ꯑꯁꯤ ꯃꯇꯝ ꯀꯌꯥꯒꯤ ꯃꯃꯥꯡꯗꯒꯤ ꯃꯔꯤ ꯂꯩꯅꯕ ꯁꯔꯀꯥꯔꯒꯤ ꯑꯣꯊꯣꯔꯤꯇꯤꯅ ꯁꯦꯝꯕꯤꯗꯕꯕꯨ ꯄꯦꯟꯗꯕ ꯐꯣꯡꯗꯣꯛꯇꯨꯅ ꯈꯦꯇ꯭ꯔꯤ ꯕꯦꯡꯒꯨꯟ ꯑꯋꯥꯡ ꯂꯩꯀꯥꯏ ꯑꯃꯗꯤ ꯇꯣꯞ ꯃꯈꯥ ꯂꯩꯀꯥꯏꯒꯤ ꯅꯨꯄꯤꯁꯤꯡꯅ ꯉꯁꯤꯗꯒꯤ ꯂꯝꯕꯤ ꯑꯁꯤ ꯊꯤꯡꯖꯤꯟꯈ꯭ꯔꯦ꯫ ꯂꯝꯕꯤ ꯑꯁꯤ ꯐꯠꯇꯕꯅ ꯃꯁꯤꯗꯒꯤ ꯍꯨꯝꯗꯣꯔꯛꯄ ꯎꯐꯨꯜꯅ ꯃꯅꯥꯛ ꯅꯛꯄꯗ ꯂꯩꯔꯤꯕ ꯌꯨꯝꯁꯤꯡꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯅꯣꯡꯃꯗ ꯃꯁꯤꯡ ꯌꯥꯝꯂꯕ ꯒꯥꯔꯤ ꯀꯌꯥ ꯂꯝꯕꯤ ꯑꯁꯤꯗ ꯆꯠꯇꯨꯅ ꯆꯤꯡꯗꯒꯤ ꯂꯩꯕꯥꯛ ꯄꯦꯛꯄꯒꯤ ꯊꯕꯛ ꯆꯠꯊꯕ ꯑꯁꯤꯅ ꯅꯣꯡꯃ ꯅꯣꯡꯃꯒꯤ ꯐꯤꯕꯝ ꯁꯣꯛꯆꯤꯜꯂꯛꯂꯤ꯫ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯕꯤꯌꯨ ꯍꯥꯏꯔꯤ꯫ ꯆꯤꯡꯁꯤꯗꯒꯤ ꯂꯩꯕꯥꯛ ꯃꯌꯥꯝ ꯑꯃ, ꯇꯥꯇꯥ ꯃꯌꯥꯝ ꯑꯃ ꯍꯣꯟꯗꯅ ꯇꯧꯕꯗ ꯑꯩꯈꯣꯏꯒꯤ ꯂꯝꯕꯤꯁꯤꯡꯁꯦ ꯑꯉꯥꯡꯁꯦ ꯑꯦꯖꯃꯥ ꯇꯧꯗꯅ ꯍꯧꯖꯤꯛ ꯍꯧꯖꯤꯛ ꯑꯉꯛꯄ ꯐꯪꯅ ꯏꯃꯨꯡꯁꯦ ꯎꯄꯨ ꯅꯨꯡꯕꯨ ꯐꯤꯔꯣꯟꯁꯦ ꯑꯅꯛ ꯑꯅꯛꯄ ꯌꯨꯝꯁꯤꯗ ꯂꯩꯕ ꯃꯌꯥꯝꯈꯩꯁꯦ ꯑꯃꯠꯇ ꯌꯥꯗꯅ ꯑꯉꯥꯡꯁꯦ ꯑꯦꯖꯃꯥ ꯇꯧꯗꯅ ꯂꯩꯔꯦ꯫ ꯅꯣꯡ ꯆꯨꯔꯦ, ꯏꯁꯤꯡ ꯆꯥꯏꯔꯦ꯫ ꯑꯩꯈꯣꯏꯒꯤ ꯆꯦꯟꯕꯤꯕ ꯃꯌꯥꯝꯁꯤꯡꯁꯤꯅ ꯑꯉꯛꯄ ꯐꯪꯅ ꯌꯦꯡꯁꯤꯟꯕꯤꯗ꯭ꯔꯦ꯫ ꯀꯔꯤꯒꯨꯝꯕ ꯑꯝꯇ ꯌꯦꯡꯁꯤꯟꯕꯤꯗꯕ, ꯒꯣꯔꯃꯦꯟꯅ ꯌꯦꯡꯁꯤꯟꯕꯤꯗꯕꯗꯒꯤ ꯑꯩꯈꯣꯏ ꯅꯣꯡ ꯆꯨꯔꯒꯅ ꯂꯩꯈꯣꯝ, ꯑꯗꯩ ꯅꯨꯡꯁꯥ ꯁꯥꯒꯅ ꯏꯐꯨꯟꯅ ꯏꯁꯥꯁꯦ ꯊꯨꯝꯍꯠꯂꯦꯕ꯫ ꯑꯗꯨꯅ ꯂꯝꯕꯤꯁꯦ ꯐꯖꯅ ꯁꯦꯝꯕꯤꯗ꯭ꯔꯤ ꯐꯥꯎꯕꯗꯤ ꯑꯩꯈꯣꯏ ꯒꯥꯔꯤꯁꯦ ꯆꯦꯟꯕꯤꯒꯅꯨ꯫ ꯑꯗꯨꯒ ꯁꯔꯀꯥꯔꯒꯤ ꯃꯥꯏꯀꯩꯗꯁꯨ ꯃꯔꯤ ꯂꯩꯅꯕꯅꯁꯨ ꯂꯝꯕꯤꯁꯦ ꯇꯣꯞ ꯃꯈꯥ ꯂꯩꯀꯥꯏ ꯕꯥꯔꯨꯅꯤ ꯔꯣꯗ, ꯍꯥꯏꯕꯗꯤ ꯃꯅꯤꯄꯨꯔꯒꯤ ꯑꯣꯏꯅ ꯕꯥꯔꯨꯅꯤ ꯀꯥꯔꯤꯕ ꯂꯝꯕꯤꯅꯤ, ꯆꯍꯤ ꯑꯁꯨꯛ ꯁꯥꯡꯉꯕꯁꯦ ꯌꯦꯡꯁꯤꯟꯕꯤꯔꯛꯇꯦ꯫ ꯑꯗꯨꯅ ꯕꯥꯔꯨꯅꯤ ꯀꯥꯔꯤꯕ ꯂꯝꯕꯤꯁꯦ, ꯁꯤꯒꯨꯝꯕ ꯂꯝꯕꯤ ꯌꯦꯡꯁꯤꯟꯕꯤꯔꯛꯇꯕꯁꯦ ꯁꯔꯀꯥꯔꯒꯤ ꯃꯥꯏꯗ ꯑꯩꯈꯣꯏꯅꯁꯨ ꯌꯦꯡꯁꯤꯟꯕꯤꯌꯣꯅ ꯑꯩ ꯍꯥꯏꯖꯔꯤ꯫ ꯑꯦꯁꯤꯌꯥꯟ ꯗꯤꯕꯂꯞꯃꯦꯟ ꯕꯦꯡꯛꯀꯤ ꯃꯈꯥꯗ ꯑꯦꯁꯤꯌꯥꯟ ꯍꯥꯏꯋꯦ ꯅꯝꯕꯔ 1 ꯑꯃꯗꯤ 2 ꯏꯝꯐꯥꯜ ꯃꯣꯔꯦ ꯇꯥꯕ ꯑꯅꯧꯕ ꯂꯝꯕꯤ ꯑꯃ ꯁꯦꯝꯒꯗꯧꯔꯤꯕ ꯑꯁꯤꯒꯤ ꯆꯞ ꯆꯥꯕ ꯑꯃ ꯂꯥꯛꯂꯤꯕ ꯑꯦꯄ꯭ꯔꯤꯜꯒꯤ ꯇꯥꯡ 13ꯗ ꯚꯥꯔꯠ ꯁꯔꯀꯥꯔꯅ ꯑꯔꯣꯏꯕ ꯑꯣꯏꯅ ꯈꯪꯍꯜꯂꯛꯂꯒꯅꯤ ꯍꯥꯏꯅ ꯆꯤꯐ ꯁꯦꯀ꯭ꯔꯦꯇꯔꯤ ꯑꯣ ꯅꯕꯀꯤꯁꯣꯔꯅ ISTV ꯅ꯭ꯌꯨꯁꯇ ꯈꯪꯍꯜꯂꯛꯂꯤ꯫ ꯅꯧꯅ ꯁꯦꯝꯒꯗꯧꯔꯤꯕ ꯂꯝꯕꯤ ꯑꯁꯤ ꯋꯥꯡꯖꯤꯡꯗꯒꯤ ꯍꯩꯔꯣꯛ ꯆꯠꯂꯒ ꯃꯆꯤ ꯐꯥꯎꯔꯒ ꯈꯨꯗꯦꯡꯊꯥꯕꯤ ꯇꯥꯒꯗꯕ ꯂꯝꯕꯤꯅꯤ ꯍꯥꯏꯔꯤ꯫ ꯚꯥꯔꯠ ꯁꯔꯀꯥꯔꯒꯤ Ministry of Road Transport and Highwaysꯀꯤ ꯃꯈꯥꯗ ꯂꯩꯔꯤꯕ National Highway Infrastructure Development Corporation Limitedꯅ ꯁꯤꯟꯗꯨꯅ ꯂꯝꯕꯤ ꯑꯁꯤꯒꯤ ꯑꯦꯂꯥꯏꯟꯃꯦꯟ ꯇꯧꯕꯒꯤ ꯊꯕꯛ ꯑꯔꯣꯏꯕ ꯑꯣꯏꯅ ꯑꯦꯄ꯭ꯔꯤꯜꯒꯤ ꯇꯥꯡ 13ꯗ ꯄꯥꯡꯊꯣꯛꯀꯗꯕꯅꯤ꯫ ꯍꯥꯏꯔꯤꯕ ꯃꯤꯐꯝ ꯑꯁꯤꯗ ꯁ꯭ꯇꯦꯠꯀꯤ ꯃꯥꯏꯀꯩꯗꯒꯤ ꯃꯔꯤ ꯂꯩꯅꯕ ꯑꯣꯐꯤꯁꯤꯌꯦꯜꯁꯤꯡ ꯁꯔꯨꯛ ꯌꯥꯗꯨꯅ ꯆꯞ ꯆꯥꯕ ꯑꯦꯂꯥꯏꯟꯃꯦꯟ ꯑꯃ ꯂꯦꯞꯊꯣꯛꯀꯅꯤ ꯍꯥꯏꯅ ꯃꯈꯥ ꯇꯥꯅ ꯐꯣꯡꯗꯣꯔꯛꯂꯤ꯫ ꯑꯁꯤꯒꯤ ꯑꯦꯂꯥꯏꯟꯃꯦꯟꯁꯤꯒꯤ ꯐꯕ ꯑꯃꯅ ꯀꯃꯥꯏꯅ ꯇꯧꯒꯦꯗ, ꯑꯩꯈꯣꯏ ꯇꯦꯡꯅꯧꯄꯜꯗ ꯑꯃꯁꯨꯡ ꯂꯣꯛꯆꯥꯎꯗ ꯌꯥꯝꯅ ꯁ꯭ꯇꯤꯞ ꯑꯣꯏꯕ ꯆꯤꯡ ꯑꯣꯏꯕꯗꯨꯗ ꯉꯁꯥꯏꯒꯤ ꯌꯥꯝꯅ ꯍꯦꯚꯤ ꯂꯣꯗꯀꯤ ꯇ꯭ꯔꯛ ꯍꯌꯦꯡ ꯂꯥꯛꯄꯗ ꯊꯥꯏꯂꯦꯟꯗꯒꯤ, ꯆꯥꯏꯅꯥꯗꯒꯤ, ꯑꯇꯩ ꯑꯇꯩꯗꯒꯤ ꯂꯥꯛꯄ ꯃꯇꯝꯗ, ꯅꯠꯇ꯭ꯔꯒ ꯏꯟꯗꯤꯌꯥꯗ ꯂꯥꯛꯄ ꯃꯇꯝꯗ ꯆꯠꯄꯗ ꯋꯥꯒꯗꯕꯗꯣ, ꯃꯗꯨꯒꯤ ꯄ꯭ꯔꯣꯕ꯭ꯂꯦꯝꯁꯦ ꯑꯅꯧꯕ ꯑꯦꯂꯥꯏꯟꯃꯦꯟꯁꯤꯗꯗꯤ ꯂꯩꯔꯔꯣꯏ꯫ ꯑꯗꯨꯅ ꯉꯁꯥꯏꯒꯤ ꯇ꯭ꯔꯦꯗ ꯑꯦꯟ ꯀꯣꯃꯔꯁ ꯇꯧꯔꯛꯄ, ꯂꯣꯖꯤꯁꯇꯤꯛꯁꯀꯤ ꯂꯥꯛꯄ ꯃꯇꯨꯡꯗ ꯂꯥꯛꯀꯗꯧꯔꯤꯕ Trans Asia movement of the lorries ꯍꯥꯏꯇꯥꯔꯦ, ꯇ꯭ꯔꯛꯁꯤꯗꯗꯤ ꯑꯅꯧꯕ ꯑꯦꯂꯥꯏꯟꯃꯦꯟꯁꯤꯅ ꯍꯦꯟꯅ ꯈꯨꯗꯣꯡꯆꯥꯅꯤ꯫ ꯑꯗ ꯑꯦꯂꯥꯏꯟꯃꯦꯟꯁꯤ ꯄ꯭ꯔꯄꯣꯁ ꯇꯧꯕꯁꯤ ꯃꯈꯜ ꯑꯅꯤ ꯂꯩꯕꯅꯤ꯫ ꯑꯩꯈꯣꯏꯒꯤ ꯒꯚꯔꯟꯃꯦꯟꯠꯅ ꯇꯧꯕ ꯑꯃ, ꯑꯗꯒꯤ ꯃꯤꯅꯤꯁꯇ꯭ꯔꯤꯅ ꯇꯧꯔꯛꯄ ꯑꯃ꯫ ꯑꯗꯣ ꯑꯩꯈꯣꯏ ꯃꯅꯤꯄꯨꯔ ꯒꯚꯔꯟꯃꯦꯟꯠꯅ ꯇꯧꯔꯤꯕ ꯑꯦꯂꯥꯏꯟꯃꯦꯟꯠ ꯃꯆꯤ ꯐꯥꯎꯔꯒ ꯆꯠꯄ ꯑꯦꯂꯥꯏꯟꯃꯦꯟꯠ ꯑꯁꯤꯅ ꯍꯦꯟꯅ ꯐꯅꯤ ꯍꯥꯏꯅ ꯑꯩꯈꯣꯏ ꯑꯗꯨꯃꯥꯏꯅ ꯇꯧ ꯔꯤꯀꯃꯦꯟ ꯇꯧꯈꯤ꯫ ꯃꯁꯤ ꯌꯥꯔꯛꯀꯅꯤ ꯍꯥꯏꯅ ꯑꯩꯈꯣꯏꯁꯨ ꯊꯥꯁꯨ ꯊꯥꯖꯖꯩ꯫ ꯏꯪ 1977ꯇꯒꯤ 1986 ꯐꯥꯎꯕ ꯃꯅꯤꯄꯨꯔ ꯍꯣꯀꯤ ꯑꯦꯁꯣꯁꯤꯌꯦꯁꯟꯒꯤ ꯄ꯭ꯔꯁꯤꯗꯦꯟꯠ ꯑꯣꯏꯔꯝꯕꯇ ꯅꯠꯇꯅ ꯍꯣꯀꯤ ꯃꯅꯤꯄꯨꯔꯒꯤ ꯂꯥꯏꯐ ꯄꯦꯇ꯭ꯔꯣꯟ ꯑꯣꯏꯔꯝꯕ ꯉꯥꯡꯕꯝ ꯃꯦꯘꯆꯟꯗ꯭ꯔꯅ ꯂꯩꯈꯤꯗꯕꯗ ꯍꯣꯀꯤ ꯃꯅꯤꯄꯨꯔꯅ ꯑꯋꯥꯕ ꯐꯣꯡꯗꯣꯔꯛꯂꯤ꯫ ꯏꯟꯐꯣꯔꯃꯦꯁꯟ ꯁꯔꯚꯤꯁ ꯇꯦꯂꯤꯚꯤꯖꯟ, ISTV ꯅꯦꯠꯋꯥꯔꯛꯅ ꯃꯤꯌꯥꯝꯒꯤ ꯁꯦꯕꯥ ꯇꯧꯔꯛꯄ ꯆꯍꯤ 14 ꯃꯄꯨꯡ ꯐꯥꯅ ꯆꯪꯂꯛꯄꯒ ꯂꯣꯏꯅꯅ ꯃꯤꯌꯥꯝꯒꯤꯗꯃꯛ ꯑꯈꯟꯅꯕ ꯊꯧꯔꯝ ꯑꯃ ꯑꯣꯏꯅ ISTV hello Tamian ꯏꯅꯔꯖꯤ ꯂꯥꯏꯚ ꯐꯣꯟ ꯏꯟ ꯄ꯭ꯔꯣꯒ꯭ꯔꯥꯝ ꯉꯁꯤꯗꯒꯤ ꯁꯟꯗꯣꯛꯄ ꯍꯧꯈ꯭ꯔꯦ꯫ ꯍꯥꯏꯔꯤꯕ ꯊꯧꯔꯝ ꯑꯁꯤ ꯉꯁꯤꯗꯒꯤ ꯍꯧꯅ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 9:30ꯗꯒꯤ 10:30 ꯐꯥꯎꯕꯗ ꯃꯤꯌꯥꯝꯅ ꯑꯄꯥꯝꯕ ꯃꯅꯤꯄꯨꯔꯤ ꯐꯤꯆꯔ ꯐꯤꯂꯝ ꯑꯃꯗꯤ ꯃ꯭ꯌꯨꯖꯤꯛ ꯚꯤꯗꯤꯑꯣ ꯑꯦꯜꯕꯝꯁꯤꯡꯗꯒꯤ ꯑꯄꯥꯝꯕ ꯏꯁꯩꯁꯤꯡ ꯈꯟꯕꯤꯔꯛꯇꯨꯅ ꯇꯥꯕ ꯑꯃꯁꯨꯡ ꯌꯦꯡꯕ ꯐꯪꯍꯟꯅꯕꯒꯤ ꯂꯧꯈꯠꯂꯛꯄ ꯊꯧꯔꯥꯡ ꯑꯃꯅꯤ꯫ ꯂꯥꯏꯚ ꯑꯣꯏꯅ ꯁꯟꯗꯣꯛꯀꯗꯧꯔꯤꯕ ꯊꯧꯔꯝ ꯑꯁꯤ ISTV channel 2ꯗ ꯃꯤꯌꯥꯝꯅ ꯎꯕ ꯐꯪꯍꯟꯒꯅꯤ꯫ ꯃꯁꯤꯒꯤꯗꯃꯛ ꯃꯤꯌꯥꯝꯅ ꯊꯧꯔꯝ ꯑꯁꯤꯗ ꯁꯔꯨꯛ ꯌꯥꯕ ꯐꯪꯍꯟꯖꯕ ꯂꯦꯟꯂꯥꯏꯟ ꯅꯝꯕꯔ 03852442149 ꯍꯥꯏꯔꯤꯕ ꯅꯝꯕꯔ ꯑꯁꯤꯗ ꯇꯦꯂꯤꯐꯣꯟ ꯇꯧꯕꯤꯔꯛꯄ ꯌꯥꯒꯅꯤ꯫ ꯃꯔꯨꯑꯣꯏꯕ ꯄꯥꯎ ꯑꯃꯨꯛ ꯍꯟꯅ꯫ ꯆꯌꯣꯜ ꯑꯃ ꯆꯨꯞꯅ ꯆꯠꯊꯔꯛꯈꯤꯕ ꯑꯍꯥꯟꯕ ꯃꯅꯤꯄꯨꯔ ꯏꯟꯗꯁꯇ꯭ꯔꯤꯌꯦꯜ ꯑꯦꯛꯁꯄꯣ ꯏꯪ 2016 ꯉꯁꯤ ꯂꯣꯏꯁꯤꯜꯂꯒꯅꯤ꯫ ꯍꯧꯖꯤꯛꯀꯤꯗꯤ ISTVꯒꯤ ꯃꯅꯤꯄꯨꯔꯤ ꯄꯥꯎ ꯌꯦꯡꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫